ꯊꯥꯕꯜꯁꯤ ꯌꯥꯝ ꯄꯩꯁꯥ ꯆꯪꯅ ꯁꯤꯟꯕꯅꯤ ꯅꯨꯄꯤ ꯊꯤꯕ ꯌꯥꯎꯔꯒꯗꯤ ꯊꯣꯛꯄꯤꯌꯨ ꯍꯥꯏꯕꯅꯤ ꯄꯥꯈꯪꯅꯤꯅ ꯃꯈꯣꯏ ꯃꯔꯥꯡ ꯁꯣꯝ ꯁꯣꯝꯕ ꯊꯥꯕꯜ ꯆꯣꯡ ꯂꯥꯛꯑꯦ ꯀꯃꯥꯏꯅ ꯇꯧꯔꯤꯅꯣ ꯍꯥꯏꯕꯅꯤꯗ ꯅꯨꯄꯤ ꯊꯤꯕ ꯌꯥꯎꯔꯒꯗꯤ ꯍꯧꯖꯤꯛ ꯆꯤꯡꯊꯣꯛꯑꯅꯤ ꯍꯧꯖꯤꯛ ꯌꯥꯝ ꯀꯟꯅ ꯚꯥꯏꯔꯦꯜ ꯑꯣꯏꯔꯤꯕ ꯅꯨꯄꯤ ꯊꯤꯕꯁꯤꯡ ꯊꯥꯕꯜ ꯆꯣꯡꯕ ꯌꯥꯔꯣꯏ ꯂꯨꯄꯥ ꯆꯥꯇ꯭ꯔꯦꯠ ꯈꯥꯏꯅꯔꯒ ꯑꯩꯈꯣꯏ ꯃꯁꯦꯟ ꯁꯤꯟꯖꯕꯅꯤ ꯍꯥꯏꯔꯤꯕ ꯃꯁꯤꯒꯤ ꯃꯇꯥꯡꯗ ꯃꯅꯤꯄꯨꯔꯒꯤ ꯁꯛꯅꯥꯏꯔꯕ ꯑꯦꯛꯇꯔ ꯑꯥꯔ ꯀꯦ ꯁꯣꯃꯦꯟꯗ꯭ꯔꯣ ꯃꯌꯥꯝꯅ ꯀꯩꯀꯨ ꯍꯥꯏꯔꯒ ꯈꯪꯅꯕ ꯃꯍꯥꯛꯅ ꯋꯥꯐꯝ ꯈꯔ ꯊꯝꯃꯛꯑꯦ ꯃꯌꯥꯝ ꯋꯥꯐꯝꯁꯤ ꯄꯨꯂꯞ ꯇꯥꯃꯤꯟꯅꯁꯤ. ꯍꯦꯜꯂꯣ ꯃꯌꯥꯝ ꯀꯩꯝ ꯍꯥꯏꯖꯒꯦ ꯊꯥꯕꯜ ꯆꯣꯡꯕꯒꯤ ꯑꯃꯨꯛ ꯀꯝꯄ꯭ꯂꯦꯟ ꯂꯥꯛꯑꯦ. ꯑꯩ ꯌꯥꯝ ꯅꯣꯛꯅꯤꯡꯉꯦ ꯊꯥꯕꯜ ꯆꯣꯡꯕ ꯒꯥꯏꯅ. ꯊꯥꯕꯜ ꯆꯣꯡꯕꯁꯦ ꯀꯅꯥꯒꯤꯅꯣ ꯆꯣꯡꯉꯤꯁꯦ? ꯁꯦꯂꯦꯕ꯭ꯔꯦꯁꯟꯅꯤ. ꯋꯤ ꯁꯦꯂꯦꯕ꯭ꯔꯦꯠ ꯏꯟ ꯌꯥꯎꯁꯪ. ꯏट्स ꯅꯣꯠ ꯑꯕꯥꯎꯠ ꯗꯤ ꯆꯍꯤ ꯂꯩꯇꯦꯀꯣ. ꯁꯤꯗ ꯑꯃꯨꯛ ꯅꯨꯄꯤ ꯊꯤꯕ ꯅꯨꯄꯥꯅ ꯊꯥꯕꯜ ꯆꯣꯡꯕ ꯌꯥꯔꯣꯏ, ꯍꯅꯨꯕ ꯍꯅꯨꯕꯤꯅ ꯊꯥꯕꯜ ꯆꯣꯡꯕ ꯌꯥꯔꯣꯏ, ꯃꯧꯅ ꯊꯥꯕꯜ ꯆꯣꯡꯕ ꯌꯥꯔꯣꯏ. ꯀꯅꯥꯅ ꯊꯝꯒꯦ? ꯀꯅꯥꯅꯣ ꯍꯧꯗꯣꯔꯤꯗꯣ ꯄꯣꯠꯇꯣ? ꯑꯝ ꯇꯥꯒꯦꯅꯦ. ꯑꯝꯇ ꯍꯥꯏꯔꯛꯑꯣ. ꯑꯩ ꯃꯇꯝꯗ ꯑꯩ ꯈꯪꯍꯧꯕꯗ ꯑꯩꯒꯤ ꯏꯆꯦ ꯍꯣꯏ, ꯑꯩꯅꯦ ꯍꯣꯏ ꯊꯥꯕꯜ ꯂꯣꯏ ꯆꯣꯡꯉꯝꯃꯤ. ꯏꯃꯥ ꯏꯕꯦꯟ ꯂꯣꯏ ꯊꯥꯕꯜ ꯆꯣꯡꯉꯤ. ꯑꯩ ꯄꯥꯕꯨꯡ ꯍꯣꯏ ꯂꯣꯏ ꯆꯣꯡꯉꯤ ꯊꯥꯕꯜ. ꯊꯥꯕꯜ ꯆꯣꯡꯕꯁꯤ ꯀꯩꯅꯣ? ꯁꯦꯂꯦꯕ꯭ꯔꯦꯁꯟ ꯍꯥꯏꯕꯅꯦ. ꯁꯦꯂꯦꯕ꯭ꯔꯦꯠ ꯇꯧꯕꯅꯦ. ꯃꯌꯥꯝ ꯄꯨꯜꯂꯒ ꯅꯨꯡꯉꯥꯏꯕ ꯐꯣꯡꯗꯣꯛꯄ ꯌꯥꯎꯁꯪꯒꯤ. ꯌꯥꯎꯁꯪ ꯑꯁꯤꯕꯨ ꯀꯔꯤ ꯅꯣꯏꯅ ꯒ꯭ꯌꯥꯟ ꯇꯥꯗꯕꯅꯦ? ꯅꯣꯏꯅ ꯑꯃꯨꯛ ꯍꯥꯏꯗꯣꯛꯏꯁꯤ ꯀꯩꯅꯣ? ꯊꯥꯕꯜ ꯆꯣꯡꯕ ꯌꯥꯏ ꯌꯥꯗꯦꯅ. ꯅꯨꯄꯤ ꯊꯤꯕ ꯅꯨꯄꯥꯅ ꯆꯣꯡꯕ ꯌꯥꯔꯣꯏ, ꯑꯗꯒꯤ ꯃꯧꯅ ꯆꯣꯡꯕ ꯌꯥꯔꯣꯏ, ꯍꯅꯨꯕꯤꯅ ꯆꯣꯡꯕ ꯌꯥꯔꯣꯏ. ꯀꯅꯥꯅꯣ ꯇꯧꯔꯤꯗꯣ? ꯑꯗꯨ ꯀꯅꯥꯅꯣ ꯁꯦꯝꯕꯤꯅꯣ? ꯑꯉꯥꯎ ꯑꯐꯩ ꯇꯞꯇ ꯅꯣꯏꯕꯨ ꯌꯥꯎꯁꯪ ꯍꯥꯏꯕꯒꯤ ꯊꯥꯕꯜ ꯅꯣꯏꯕꯨ ꯒ꯭ꯌꯥꯟ ꯇꯥꯗꯕ꯭ꯔꯣ? ꯁꯦꯂꯦꯕ꯭ꯔꯦꯁꯟꯅꯦ. Everyone have a right to go enjoy that moment. ꯃꯆꯥꯅꯨꯄꯤ ꯄꯥꯏ ꯊꯥꯕꯜ ꯆꯣꯡꯉꯤ, ꯏꯁꯨꯅꯨꯄꯤ ꯄꯥꯏ ꯊꯥꯕꯜ ꯆꯣꯡꯉꯤ, ꯂꯣꯏ ꯆꯣꯡꯉꯤ. ꯁꯤ ꯁꯦꯂꯦꯕ꯭ꯔꯦꯁꯟꯅꯤ. ꯅꯣꯏꯅ ꯈꯜꯂꯤꯁꯤ ꯊꯥꯕꯜ ꯆꯣꯡꯕꯁꯤ ꯅꯣꯏ ꯀꯩꯅꯣ ꯎꯒꯦ? ꯅꯣꯏꯅ ꯊꯥꯕꯜ ꯆꯣꯡꯕꯁꯦ ꯅꯣꯏꯅ ꯁꯦꯔꯥꯟ ꯇꯨꯔꯥꯟ ꯎꯕ꯭ꯔꯕ? ꯃꯥꯡꯊꯣꯛꯀꯅꯣ. ꯊꯥꯕꯜ ꯑꯁꯦ ꯐꯖꯕ ꯃꯩꯇꯩ ꯀꯜꯆꯔꯗ ꯈ꯭ꯋꯥꯏ ꯐꯖꯕ ꯗꯤꯁꯤꯄ꯭ꯂꯤꯟ, ꯋꯦꯜ ꯗꯤꯁꯤꯄ꯭ꯂꯤꯟꯅꯤꯀꯣ. ꯅꯣꯏꯅ ꯃꯥꯡꯊꯣꯛꯀꯅꯨ. ꯆꯕꯦꯡ ꯉꯥꯡꯉ ꯅꯣꯏꯅ ꯇꯧꯒꯅꯨ ꯑꯗꯨꯃꯥꯏꯅ. It's very wrong. ꯊꯥꯕꯜ ꯆꯣꯡꯕ ꯍꯥꯏꯕꯁꯤ ꯀꯝꯇ ꯁꯦꯂꯦꯕ꯭ꯔꯦꯁꯟ ꯍꯥꯏꯕꯅꯤ. ꯃꯌꯥꯝ ꯅꯨꯡꯉꯥꯏꯕꯒꯤ, ꯍꯔꯥꯎꯕꯒꯤ ꯖꯒꯣꯏ ꯁꯥꯏꯅꯤ. ꯏꯃꯥꯁꯨ ꯌꯥꯎꯅꯤ, ꯏꯄꯥꯁꯨ ꯌꯥꯎꯅꯤ, ꯏꯙꯧꯁꯨ ꯌꯥꯎꯅꯤ, ꯏꯕꯣꯛꯁꯨ ꯌꯥꯎꯅꯤ, ꯑꯉꯥꯡ ꯃꯌꯥꯝꯁꯨ ꯌꯥꯎꯅꯤ, ꯄꯨꯂꯞ ꯆꯣꯡꯃꯤꯟꯅꯕꯅꯤ. This called a celebration. ꯌꯥꯎꯁꯪꯒꯤ ꯊꯥꯕꯜ ꯑꯁꯦ ꯆꯍꯤꯗ ꯑꯃꯨꯛꯇꯪ ꯂꯥꯛꯄꯅꯤ. ꯏꯃꯥꯗꯣ ꯑꯋꯥꯕꯗ ꯏꯃꯥꯗꯨꯁꯨ ꯊꯥꯕꯜ ꯆꯣꯡꯗꯣꯏꯅꯤ, ꯏꯕꯣꯛ ꯑꯋꯥꯕ ꯊꯥꯕꯜ ꯆꯣꯡꯗꯣꯏꯅꯤ, ꯏꯙꯧꯁꯨ ꯊꯥꯕꯜ ꯆꯣꯡꯗꯣꯏꯅꯤ. ꯅꯣꯏꯅ ꯀꯩꯅꯣꯝ ꯆꯠꯈ꯭ꯔꯦ. ꯊꯥꯕꯜ ꯆꯣꯡꯕ ꯅꯣꯏꯅ ꯀꯩꯅꯣꯝ ꯆꯠꯈ꯭ꯔꯦ. ꯅꯨꯄꯤ ꯊꯤꯕ ꯅꯨꯄꯥ ꯆꯣꯡꯕ ꯌꯥꯔꯣꯏ ꯀꯥꯏꯅ ꯅꯣꯏ ꯉꯥꯡꯉꯤ ꯃꯌꯥꯝꯗꯣ ꯑꯩ ꯇꯥꯕꯗ ꯉꯛꯑꯦ. Don't go in that way. ꯊꯥꯕꯜ ꯆꯣꯡꯕ ꯁꯦꯂꯦꯕ꯭ꯔꯦꯁꯟꯅꯦ. ꯃꯅꯤꯄꯨꯔꯒꯤ biggest celebration, biggest festival celebration. ꯐꯩꯔꯦꯡꯗꯪ ꯇꯧꯒꯅꯨ. Don't take it. ꯑꯩ ꯈꯪꯗꯦ ꯅꯣꯏ ꯆꯠꯂꯤꯁꯦ ꯃꯅꯤꯄꯨꯔꯁꯤꯗ ꯇꯧꯔꯤꯁꯦ ꯅꯣꯏꯅ ꯑꯄꯥꯝꯕꯗ ꯄꯪꯇꯧꯗ ꯇꯧ ꯂꯩꯔꯦꯅꯦꯍꯦ. ꯉꯥꯡꯅꯤꯡꯕꯗ ꯉꯥꯡꯕ, ꯇꯧꯅꯤꯡꯕ ꯇꯧꯕꯅꯦ. ꯑꯉꯝꯕ ꯈꯔꯅ ꯈꯔ ꯇꯧꯔ ꯄꯨꯂꯞ ꯑꯌꯥꯕ ꯇꯥꯞꯇ ꯇꯧ ꯂꯩꯔꯦꯅꯦ ꯃꯅꯤꯄꯨꯔꯁꯦ. ꯃꯥꯡꯊꯣꯛꯇꯣꯔꯦ ꯂꯣꯏꯅ. ꯅꯣꯏ ꯃꯌꯥꯝ ꯆꯪꯉ ꯃꯥꯡꯊꯣꯛꯇꯣꯔꯦ. ꯊꯥꯕꯜ ꯍꯥꯏꯕꯁꯤꯅ ꯏꯕꯣꯛꯇꯣ ꯆꯣꯡꯍꯜꯂꯣ, ꯏꯙꯧ ꯆꯣꯡꯍꯜꯂꯣ, ꯂꯣꯏꯅ ꯏꯄꯥ ꯏꯄꯨꯗꯨ ꯆꯣꯡꯍꯜꯂꯣ. ꯁꯤꯅꯤ ꯃꯣꯏ ꯉꯥꯏꯖꯔꯤꯁꯨ. ꯆꯍꯤ ꯑꯃꯒ ꯑꯃꯇꯪ ꯂꯥꯛꯆꯕꯅꯦ. ꯅꯣꯏꯅ ꯉꯥꯡꯉꯤꯗꯨ ꯅꯣꯏ ꯀꯩ ꯈꯪꯒꯦ? ꯅꯣꯏꯅ ꯊꯥꯕꯜꯗ ꯅꯣꯏꯅ ꯊꯥꯕꯜ ꯑꯁꯤ ꯀꯩꯅꯣ ꯅꯣꯏ ꯈꯪꯗ꯭ꯔꯕ ꯂꯩꯔꯤ. ꯁꯦꯂꯦꯕ꯭ꯔꯦꯁꯟꯅꯦ. ꯃꯌꯥꯝ ꯅꯨꯡꯉꯥꯏꯁꯦ ꯍꯥꯏꯕꯅꯦ. ꯐꯩꯔꯦꯡ ꯇꯨꯔꯦꯡ ꯅꯣꯏꯅ ꯑꯗꯨꯝ ꯇꯣꯉꯥꯟꯅ ꯆꯠꯈ꯭ꯔꯦ. ꯅꯣꯏꯒꯤ I don't know.